ꯖꯤꯔꯤꯕꯥꯝꯒꯤ ꯏꯔꯥꯡ ꯊꯣꯛꯈꯤꯕꯒꯤ ꯃꯇꯥꯡꯗ ꯃꯅꯤꯄꯨꯔ ꯍ꯭ꯌꯨꯃꯦꯟ ꯔꯥꯏꯠꯁ ꯀꯃꯤꯁꯟꯗ ꯊꯥꯔꯛꯈꯤꯕ ꯀꯝꯄ꯭ꯂꯦꯟ ꯑꯃꯒꯤ ꯃꯈꯥ ꯆꯠꯊꯔꯛꯄ ꯑꯣꯏꯅ ꯉꯁꯤ ꯀꯃꯤꯁꯟꯅ ꯃꯅꯤꯄꯨꯔꯒꯤ DGPꯗ ꯄ꯭ꯔꯤꯂꯤꯃꯤꯅꯔꯤ ꯁ꯭ꯇꯦꯇꯁ ꯔꯤꯄꯣꯔꯠ ꯑꯃ ꯂꯥꯛꯂꯤꯕ ꯖꯨꯂꯥꯏ 11 ꯐꯥꯎꯕꯒꯤ ꯃꯅꯨꯡꯗ ꯄꯤꯈꯠꯂꯛꯅꯕ ꯈꯪꯍꯟꯈ꯭ꯔꯦ꯫ ꯀꯃꯤꯁꯟꯗ ꯊꯥꯔꯛꯈꯤꯕ ꯀꯝꯄ꯭ꯂꯦꯟ ꯑꯁꯤꯗꯒꯤ ꯐꯪꯂꯦ ꯃꯗꯨꯗꯤ ꯖꯤꯔꯤꯕꯥꯝ ꯗꯤꯁꯇ꯭ꯔꯤꯛ ꯄꯨꯂꯤꯁ ꯑꯣꯊꯣꯔꯤꯇꯤꯅ ADGP law and ꯑꯣꯔꯗꯔꯗ 2024ꯒꯤ ꯖꯅꯋꯥꯔꯤ 21ꯗ ꯃꯅꯤꯄꯨꯔꯒꯤ DGPꯗ ꯄꯥꯎ ꯄꯤꯗꯨꯅ ꯖꯤꯔꯤꯕꯥꯝꯒꯤ ꯖꯤꯔꯤꯕꯥꯝ ꯑꯃꯗꯤ ꯕꯣꯔꯣꯕꯦꯀ꯭ꯔꯥ ꯁꯕ ꯗꯤꯕꯤꯖꯟꯒꯤ ꯏꯔꯥꯡ ꯑꯁꯤ ꯂꯥꯛꯁꯤꯟꯕ ꯉꯝꯅꯅꯕ CRPFꯀꯤ ꯀꯝꯄꯦꯅꯤ ꯑꯅꯤ ꯄꯤꯕꯤꯅꯕ ꯍꯥꯏꯈꯤꯕ ꯑꯗꯨ DGP Rajiv ꯁꯤꯡꯍꯅ ꯊꯕꯛꯇ ꯑꯣꯟꯊꯣꯛꯈꯤꯗꯦ꯫ ꯑꯗꯨꯅ ꯁꯦꯀ꯭ꯔꯦꯇꯔꯤ ꯇꯨ ꯆꯤꯐ ꯃꯤꯅꯤꯁꯇꯔꯅ ꯊꯝꯂꯛꯈꯤꯕ ꯔꯤꯄꯣꯔꯠꯇ ꯃꯤꯠꯌꯦꯡ ꯆꯪꯂꯝꯂꯕ ꯑꯃꯗꯤ ꯖꯤꯔꯤꯕꯥꯝ ꯗꯤꯁꯇ꯭ꯔꯤꯛ ꯄꯨꯂꯤꯁꯅ ꯍꯥꯏꯔꯛꯈꯤꯕ ꯋꯥꯐꯝ ꯑꯗꯨ ꯊꯕꯛꯇ ꯑꯣꯟꯊꯣꯛꯂꯝꯂꯕ ꯖꯤꯔꯤꯕꯥꯝꯒꯤ ꯏꯃꯨꯡ ꯀꯌꯥ ꯑꯃ ꯃꯌꯨꯝ ꯊꯥꯗꯣꯛꯇꯨꯅ ꯀꯨꯀꯤ-ꯖꯣ ꯃꯤꯂꯤꯇꯦꯟꯠꯁꯤꯡꯅ ꯅꯣꯡꯃꯩ ꯀꯥꯞꯂꯛꯁꯤꯜꯂꯛꯄꯗꯒꯤ ꯂꯥꯟꯖꯦꯟꯅꯔꯤꯕꯁꯤ ꯊꯣꯛꯂꯝꯂꯣꯏ ꯍꯥꯏꯕ ꯄ꯭ꯔꯤꯃꯥ ꯐꯦꯁꯤ ꯎꯕ ꯐꯪꯉꯤ꯫ ꯉꯁꯤ MHRCꯅ ꯊꯣꯔꯛꯄ ꯑꯣꯔꯗꯔꯅ ꯃꯈꯥ ꯇꯥꯔꯗꯨꯅ ꯄ꯭ꯔꯤꯂꯤꯃꯤꯅꯔꯤ ꯁ꯭ꯇꯦꯇꯁ ꯔꯤꯄꯣꯔꯠ ꯑꯁꯤ ꯖꯨꯂꯥꯏ 11ꯒꯤ ꯃꯅꯨꯡꯗ ꯊꯥꯒꯠꯂꯛꯀꯗꯕꯅꯤ꯫ ꯑꯣꯔꯗꯔ ꯀꯣꯄꯤ ꯑꯁꯤ ꯃꯅꯤꯄꯨꯔꯒꯤ DGPꯗ ꯀꯝꯄ꯭ꯂꯦꯟ ꯄꯤꯇꯤꯁꯟ ꯑꯁꯤꯒ ꯂꯣꯏꯅꯅ ꯔꯦꯁꯄꯣꯟꯗꯦꯟꯠꯁꯤꯡꯗ ꯌꯧꯍꯟꯕ ꯌꯥꯔꯒꯅꯤ꯫ ꯃꯔꯝ ꯑꯗꯨꯅ ꯀꯃꯤꯁꯟꯅ ꯉꯁꯤ ꯅꯣꯇꯤꯁ ꯑꯁꯤ DGP Manipur Rajiv Singh, Advisor Security, Government of Manipur Kuldeep Singh, Chief Secretary, Government of Manipur, Commissioner Home, Government of Manipur, ꯖꯤꯔꯤꯕꯥꯝꯒꯤ DC, SP ꯂꯣꯏꯅꯅ ꯁꯦꯀ꯭ꯔꯦꯇꯔꯤ ꯇꯨ ꯗꯤ ꯆꯤꯐ ꯃꯤꯅꯤꯁꯇꯔꯗ ꯊꯥꯕꯅꯤ꯫ ꯑꯗꯨꯕꯨ ꯊꯥꯔꯤꯕ ꯑꯣꯔꯗꯔ ꯑꯁꯤꯅ ꯃꯅꯤꯄꯨꯔꯒꯤ ꯆꯤꯐ ꯃꯤꯅꯤꯁꯇꯔ ꯑꯃꯗꯤ ꯁꯦꯀ꯭ꯔꯦꯇꯔꯤ ꯇꯨ ꯗꯤ ꯆꯤꯐ ꯃꯤꯅꯤꯁꯇꯔꯗ ꯃꯔꯥꯜ ꯁꯤꯕꯗꯤ ꯅꯠꯇꯦ ꯍꯥꯏꯅ ꯑꯣꯔꯗꯔ ꯑꯁꯤꯗ ꯌꯥꯎꯔꯤ꯫